ꯀꯩꯅꯣꯅꯦ, ꯃꯧꯗꯣ ꯎꯗ꯭ꯔꯦꯅꯦ ꯑꯩꯗꯤ꯫ ꯃꯤꯅ ꯂꯣꯏ ꯈꯟꯖꯟꯅꯔꯦ꯫ ꯀꯥꯡꯕꯨꯁꯦ ꯑꯝꯇ ꯂꯥꯛꯑꯣ ꯃꯅꯨꯡꯗ꯫ ꯍꯥ? ꯕꯤꯖꯤꯅꯦꯁ ꯇꯧꯅꯕ ꯂꯥꯛꯑꯣ꯫ ꯂꯥꯛꯑꯣ, ꯂꯥꯛꯑꯣ, ꯃꯌꯥꯝ꯫ ꯃꯇꯝ ꯆꯪꯒꯅꯤ꯫ ꯂꯥꯛꯑꯣ, ꯆꯠꯂꯁꯤ ꯂꯥꯛꯑꯣ꯫ ꯑꯩꯁꯨ ꯆꯥꯛ ꯂꯩꯕꯗꯤ ꯑꯗꯨꯅꯤ꯫ ꯆꯠꯇꯣꯏꯔꯣ? ꯈꯪꯗꯦ꯫ ꯃꯧꯁꯦ ꯐꯖꯕꯅ ꯂꯣꯏꯔꯝꯃꯦꯅꯦ꯫ ꯑꯩꯈꯣꯏ ꯀꯟꯅ ꯆꯦꯟꯗ ꯌꯨꯝ ꯆꯠꯇ꯭ꯔꯒ ꯀꯃꯥꯏꯅ ꯆꯥꯗꯣꯏꯅꯣ? ꯎꯁꯄꯨ ꯐꯪꯗ꯭ꯔꯦ꯫ ꯆꯥꯗ꯭ꯔꯁꯨ ꯐꯔꯦ꯫ ꯆꯦꯟꯂꯛꯑꯣ꯫ ꯑꯩꯈꯣꯏ ꯎꯠꯁꯤ ꯂꯥꯛꯑꯣ꯫ ꯑꯩꯈꯣꯏ ꯃꯥꯅꯦ꯫ ꯑꯩꯈꯣꯏ ꯂꯨꯍꯣꯡꯕ ꯌꯦꯡꯕ ꯂꯥꯛꯏꯅꯤ꯫ ꯑꯗꯣ ꯂꯨꯍꯣꯡꯕ ꯍꯧꯖꯤꯛ ꯀꯩꯅꯣ ꯇꯧꯔꯦ꯫ ꯂꯨꯍꯣꯡꯕꯒꯤ ꯐꯥꯟ, ꯍꯥꯏꯗꯤ ꯗꯃꯥꯟꯁꯦ ꯐꯥꯟ ꯈꯣꯡꯗꯦ꯫ ꯗꯃꯥꯟ ꯐꯥꯟ ꯈꯣꯡꯗꯕꯗꯣ ꯎꯔꯦ꯫ ꯀꯥꯏꯗꯅꯣ ꯂꯨꯍꯣꯡꯕꯁꯦ? ꯗꯃꯥꯟ ꯐꯥꯟ ꯈꯣꯡꯗꯕꯁꯦ ꯎꯔꯣꯏ ꯈꯜꯂꯦ꯫ ꯅꯣꯏꯗꯤ ꯃꯣꯟꯅꯕ ꯅꯨꯄꯥ ꯌꯥꯝ ꯄꯛꯑꯦ꯫ ꯑꯗꯨ ꯊꯃꯥꯟ ꯂꯩꯔꯦ꯫ ꯌꯥꯝ ꯀꯨꯞꯁꯟꯈ꯭ꯔꯦꯅꯦ ꯊꯃꯥꯟꯁꯦꯀꯣ꯫ ꯀꯥꯏꯗꯅꯣ ꯆꯦ ꯍꯥꯏ꯫ ꯐꯖꯩꯍꯦ ꯆꯦꯁꯦ ꯀ ꯍꯥꯏꯒꯦ꯫ ꯗꯃꯥꯟ ꯀꯥꯏꯒꯤꯅꯣ? ꯗꯃꯥꯟ ꯀꯩꯅꯣꯒꯤꯅꯦ, ꯀꯩꯅꯣ ꯃꯃꯤꯡꯁꯦ ꯒ꯭ꯋꯥꯟꯖꯨꯒꯤꯅꯤ꯫ ꯑꯗꯒꯤ ꯅꯨꯄꯤꯅ ꯕꯦꯔꯥꯈꯥꯜ꯫ ꯀꯣꯔꯣꯅꯥ, ꯀꯣꯔꯣꯅꯥ꯫ ꯑꯩꯈꯣꯏ ꯁ꯭ꯋꯥꯏꯗ ꯀꯣꯔꯣꯅꯥ ꯂꯩꯇ꯭ꯔꯦ꯫ ꯑꯗꯨ ꯍꯥꯏꯕꯅꯦ꯫ ꯂꯩꯇ꯭ꯔꯦ, ꯂꯩꯇ꯭ꯔꯦ, ꯑꯃꯨꯛ ꯂꯩꯇ꯭ꯔꯦ꯫ ꯑꯩꯈꯣꯏ ꯁ꯭ꯋꯥꯏꯗ ꯀꯩꯁꯨꯝ ꯂꯩꯇ꯭ꯔꯦ꯫ ꯑꯩꯈꯣꯏꯗ ꯑꯃꯨꯛ ꯎꯠꯂꯛꯑꯣꯁꯦ꯫ ꯄ꯭ꯔꯦꯃꯤꯂꯥ ꯁꯤꯡꯍꯅ ꯅꯨꯄꯥꯁꯦ ꯀꯥꯏꯒꯤꯅꯣ ꯍꯪꯉꯦ ꯑꯩꯈꯣꯏ꯫ ꯗꯣ, ꯗꯣ, ꯗꯣ꯫ ꯅꯪꯅꯤ ꯍꯥꯏꯁꯦ꯫ ꯑꯩꯁꯨ꯫ ꯇꯧꯔꯛꯑꯦ, ꯈꯪꯕ꯭ꯔꯣ? ꯑꯩꯈꯣꯏ ꯗꯗꯥ ꯈꯪꯕ ꯑꯣꯏ ꯃꯥꯅꯦ꯫ ꯑꯁꯣꯛꯇꯤ ꯂꯥꯛꯇ꯭ꯔꯣ ꯂꯨꯍꯣꯡꯕꯁꯦꯒ ꯇꯧꯔꯛꯑꯦ꯫ ꯑꯣ, ꯀꯩꯅꯣꯅꯦ, ꯆꯤꯆꯦ ꯄ꯭ꯔꯇꯤꯚꯥꯒꯤ ꯀꯩꯅꯣꯗ, ꯚꯥꯏꯅꯦ, ꯚꯥꯏ ꯗꯤꯅꯦꯁꯣꯔ ꯅꯠꯇ꯭ꯔꯣ? ꯃꯥꯅꯦ, ꯂꯥꯛꯇꯦ ꯚꯥꯏ꯫ ꯑꯩꯈꯣꯏꯗꯅꯤ ꯂꯥꯛꯏꯁꯦ꯫ ꯑꯩꯈꯣꯏ ꯕꯦꯝ ꯑꯩꯈꯣꯏ꯫ ꯇꯣ, ꯂꯩꯁꯥꯕꯤ ꯃꯌꯥꯝꯁꯨ ꯎꯠꯂꯒꯦꯁꯦ꯫ ꯍꯧꯒꯠꯀꯗꯕ ꯇꯜꯂꯦ꯫ ꯆꯥꯅꯤꯡꯗꯦ꯫ ꯆꯠꯂꯣ, ꯍꯧꯒꯠꯂꯣ, ꯆꯠꯂꯣ꯫ ꯍꯧꯒꯠꯂꯣ꯫ ꯀꯩꯅꯣꯅꯦ, ꯑꯩꯗꯤ ꯊꯅꯝꯃꯁꯦ꯫ ꯄꯥꯏꯔꯣ, ꯄꯥꯏꯔꯣ, ꯄꯥꯏꯔꯣ꯫ ꯄꯥꯏꯔ ꯆꯠꯄꯅ ꯐꯩ꯫ ꯅꯪ ꯄꯥꯏꯒꯦꯔꯥ, ꯅꯪꯗꯤ? ꯍꯧꯒꯠꯂꯣ꯫ ꯍꯧꯒꯠꯂꯦ, ꯍꯧꯒꯠꯂꯦ꯫ ꯑꯁꯤ ꯑꯗꯨꯝ ꯄꯨꯁꯟꯗ꯭ꯔꯕꯣ? ꯈꯪꯗꯦ꯫ ꯍꯥ? ꯁꯦ, ꯁꯦ꯫ ꯊꯝꯃꯝꯃꯁꯤꯔ ꯕꯦꯒꯀ ꯂꯣꯏꯅꯅ? ꯕꯦꯒꯀ ꯊꯝꯃꯝꯃꯁꯤ꯫ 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 ꯅꯣꯏ ꯕꯦꯒ ꯄꯨꯖꯝꯃꯨꯅꯦ ꯅꯪꯒꯤ꯫ ꯆꯠꯁꯤ ꯂꯥꯛꯑꯣ꯫ ꯀꯥꯏꯗꯅꯣ? ꯊꯅꯝꯃꯣ ꯍꯥꯏꯔꯣ? ꯆꯣ, ꯆꯣ, ꯆꯣ꯫ ꯆꯠꯂꯨ, ꯆꯠꯂꯨ, ꯃꯣꯏ ꯆꯠꯂꯤꯁꯦ꯫ ꯐꯅꯦꯛꯀ ꯅꯥꯟꯊꯗꯧꯔꯦ꯫ ꯑꯥꯗ ꯂꯥꯛꯑꯣ, ꯑꯥꯗ ꯁꯤꯗ ꯂꯥꯛꯑꯣ꯫ ꯁꯤꯗ ꯂꯥꯛꯑꯣ, ꯁꯤꯗ꯫ ꯑꯩ ꯐꯠ ꯂꯥꯎ ꯂꯥꯛꯑꯒꯦ, ꯌꯨ ꯇꯔꯟ꯫ ꯁꯤꯗ ꯂꯥꯛꯑꯣ꯫ ꯁꯤꯗ ꯑꯃꯁꯨ ꯂꯧꯔꯒꯦ, ꯂꯥꯛꯑꯣ꯫ ꯁꯤꯗ ꯂꯥꯛꯑꯣ꯫ ꯍꯥ? ꯍꯣꯏ, ꯍꯣꯏ, ꯑꯩ ꯁꯣꯝꯗ ꯐꯝꯖꯔꯒꯦꯁꯦ꯫ ꯅꯕꯥꯅꯤ ꯂꯩꯁꯥꯕꯤꯅꯤꯅ꯫ ꯐꯝꯅꯤꯡꯕ꯭ꯔꯣ? ꯐꯝꯅꯤꯡꯉꯒ ꯐꯝꯃꯣ꯫ ꯑꯗꯨꯗꯤ ꯑꯩ ꯁꯣꯝꯗ ꯐꯝꯃꯨꯔꯥ? ꯇꯣ ꯐꯝꯃꯨꯔꯣ, ꯂꯥꯛꯑꯣꯁꯦ꯫ ꯁꯤ ꯐꯝꯃꯨꯔꯣ, ꯂꯥꯛꯑꯣ, ꯐꯝꯃꯨꯔꯣ, ꯂꯥꯛꯑꯣ꯫ ꯂꯥꯏꯚ ꯌꯥꯎꯅꯕ ꯂꯥꯛꯑꯣ, ꯐꯝꯃꯨꯔꯣ꯫ ꯃꯥ ꯃꯤ ꯃꯃꯥꯡꯗ ꯑꯗꯨꯝ ꯑꯩ ꯇꯜꯂꯤꯕꯣ꯫ ꯑꯩꯈꯣꯏ ꯍꯧꯖꯤꯛ ꯑꯁꯤꯗ ꯆꯥꯅꯕꯒꯤ ꯇꯧꯔꯤ꯫ ꯑꯗ ꯇꯥꯔꯝꯒꯅꯤ꯫ ꯆꯥꯕꯒꯤ ꯐꯪꯕ꯫ ꯑꯩꯈꯣꯏ ꯍꯧꯖꯤꯛ ꯁꯤꯗ ꯆꯥꯕꯒꯤꯅꯦ, ꯁꯤꯗ ꯃꯤ ꯃꯌꯥꯝ ꯑꯃ ꯂꯩꯔꯦ ꯑꯗꯨꯝ꯫ ꯑꯗꯨ ꯆꯥꯕꯒꯤ ꯂꯥꯛꯏꯕ, ꯍꯥꯏꯗꯤ ꯂꯨꯍꯣꯡꯕꯒꯤꯅꯦꯕꯀꯣ, ꯂꯨꯍꯣꯡꯕꯒꯤ ꯆꯥꯕꯒꯤ꯫ ꯑꯗꯩꯗꯤ, ꯁꯦ, ꯑꯩꯈꯣꯏ ꯂꯩꯁꯥꯕꯤ ꯑꯅꯤꯅꯤꯁꯦ꯫ ꯌꯥꯝ ꯐꯖꯈ꯭ꯔꯦ꯫ ꯐꯔꯦ, ꯐꯔꯦ꯫ ꯃꯌꯥꯝꯁꯦ ꯌꯦꯡꯉꯛꯑꯣ꯫ ꯑꯩꯁꯨ꯫ ꯁꯤ ꯀꯩꯅꯣ, ꯉꯁꯥꯏ ꯖꯤꯂꯦꯅ ꯍꯥꯡꯕꯗꯣ ꯀꯩꯅꯣ ꯅꯠꯇ꯭ꯔꯣ? ꯑꯣ꯫ ꯆꯦ ꯆꯦꯅꯦꯜ ꯃꯌꯥꯝ ꯌꯦꯡꯉꯦ꯫ ꯑꯣ꯫ ꯐꯣꯇꯣ ꯑꯃ ꯀꯥꯞꯄ ꯌꯥꯒꯗ꯭ꯔꯥ? ꯐꯔꯦ, ꯐꯔꯦ꯫ ꯑꯗꯨꯝ ꯐꯣꯇꯣ ꯀꯥꯞꯄꯦꯕ꯫ ꯑꯗꯨꯏꯁꯨ ꯑꯝꯇ ꯂꯥꯎꯕꯤꯔꯛꯎꯅꯦ꯫ ꯑꯩ ꯂꯣꯏꯔꯦ, ꯑꯩ ꯃꯥꯛꯁ ꯌꯥꯎꯗꯅ ꯆꯠ ꯌꯥꯗ꯭ꯔꯦ꯫ ꯑꯩ ꯃꯥꯛꯁ ꯌꯥꯎꯗꯅ ꯆꯠ ꯌꯥꯗ꯭ꯔꯦ꯫ ꯑꯩ ꯏꯁꯤꯡ ꯑꯝꯇ ꯍꯥꯏꯔꯣ꯫ ꯀꯔꯤ? ꯅꯪ ꯏꯁꯤꯡ ꯂꯩꯗꯣ? ꯑꯩꯈꯣꯏ ꯑꯅꯤ ꯊꯛꯄ ꯌꯥꯅꯤꯌꯦ, ꯁꯤꯗꯩ ꯀꯌꯥꯝ ꯁꯦ, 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 ꯁꯤꯗꯩ ꯑꯩꯈꯣꯏ ꯕꯥꯅꯤ ꯊꯛꯁꯤ, ꯀꯩꯁꯨ ꯀꯥꯏꯗꯦ꯫ ꯆꯥꯔꯁꯦ, ꯀꯅꯥꯅꯣ ꯍꯥꯏꯒꯦ? ꯆꯥꯔꯣ, ꯆꯥꯔꯣ꯫ ꯂꯥꯁꯀꯤ ꯂꯥꯟ ꯇꯧꯔꯤꯗꯣ ꯆꯤꯆꯦ ꯃꯊꯟꯇꯅ ꯇꯧꯔꯤꯅꯦ꯫ ꯅꯨꯡꯗꯥꯡꯗ ꯇꯟ ꯌꯣꯠꯂꯒ ꯄꯨꯡ 2 ꯇꯥꯔꯦ ꯇꯨꯝꯕꯗ꯫ ꯃꯥ ꯃꯊꯟꯇꯅ ꯁꯤꯁꯨ ꯍꯧꯔꯦ꯫ ꯖꯨꯝ ꯑꯣꯏꯃꯜꯂꯦ꯫ ꯃꯁꯥꯏꯅꯦ꯫ ꯀꯩ ꯍꯥꯏꯗꯣꯏꯅꯣ? ꯀꯩ ꯍꯥꯏꯅꯣ? ꯑꯩ ꯍꯧꯖꯤꯛꯀꯤꯗꯣ ꯀꯩꯅꯣ ꯂꯥꯏꯚ ꯆꯠꯂꯤꯅꯀꯣ ꯍꯥꯏꯕꯗ, ꯑꯗꯨꯒ ꯍꯥꯏꯕ ꯁꯦꯂꯤꯕ꯭ꯔꯤꯇꯤ ꯑꯣꯜꯂꯦ ꯀꯥꯏ꯫ ꯑꯩ ꯆꯪꯉꯛꯑꯦ꯫ ꯁꯦ, ꯁꯦ, ꯆꯥꯔꯣ꯫ ꯁꯤꯅ ꯀꯩ? ꯀꯩꯅꯣꯝꯃ ꯄꯤꯔꯝꯃꯣ꯫ ꯁ꯭ꯄꯨꯟ ꯑꯃ ꯄꯤꯔꯗꯤ ꯐꯕ꯫ ꯂꯨꯍꯣꯡꯕꯗꯤ ꯀꯩꯝ ꯐꯪꯉꯔꯣꯏ꯫ ꯑꯩ ꯑꯣꯛ ꯊꯣꯡꯕꯩ ꯀꯞꯅꯤꯡꯉꯦ꯫ ꯏꯁꯥꯒꯁꯦ ꯅꯤꯛꯄꯅ ꯂꯣꯏꯔꯦ꯫ ꯅꯥꯁꯨ ꯍꯥꯏꯕ ꯉꯝꯗꯕ, ꯅꯥꯁꯨ ꯍꯥꯏ ꯉꯝꯗꯕ ꯑꯩꯅ ꯇꯧꯔꯤꯁꯦ꯫ ꯆꯥꯕ ꯃꯤꯅ ꯍꯦꯟꯒꯅꯤꯀꯣ ꯀꯥꯏꯅ꯫ ꯂꯥꯏꯚ ꯊꯥꯔ ꯂꯩꯔꯤꯉꯩꯗ ꯆꯥꯕ ꯃꯤꯅ ꯍꯦꯟꯒꯅꯤꯀꯣ ꯀꯥꯏꯅ꯫ ꯃꯦꯝ, ꯅꯪ ꯐꯖ ꯐꯖ ꯆꯥꯎ, ꯐꯖ ꯐꯖꯅ ꯅꯝꯕꯤꯔꯛꯀꯦ꯫ ꯑꯩ ꯌꯨꯝ ꯖꯨꯝ ꯌꯥꯝ ꯑꯣꯏ, ꯑꯩꯉꯣꯟꯗ ꯎꯗꯦ꯫ ꯕꯣꯇꯜꯗ ꯊꯝꯃꯒ, ꯕꯣꯇꯜꯗ ꯊꯝꯃꯒ꯫ ꯑꯗꯨꯅ ꯐꯗꯣꯏꯀꯣ꯫ ꯀꯩꯅꯣ, ꯃꯁꯛꯇꯤ ꯑꯝꯇꯁꯨ ꯎꯗꯦ꯫ ꯀꯃꯥꯏꯅ ꯇꯧꯔꯁꯤꯔ? ꯆꯤꯡꯁꯤꯜꯂꯛꯎꯗꯅ ꯈꯔ꯫ ꯂꯣꯏꯔꯦꯗꯅ꯫ ꯀꯩ ꯃꯍꯤꯅꯣ? ꯍꯋꯥꯏ ꯃꯍꯤ ꯂꯣꯏꯔꯦ꯫ ꯑꯗꯨꯅꯤ ꯃꯦꯁꯦꯖ ꯑꯝꯇ꯫ ꯑꯩꯅꯅꯦ, ꯂꯃꯥꯏ ꯆꯠꯄꯗꯅꯦ, ꯑꯩꯅ ꯍꯥꯏꯖꯔꯤꯕ ꯑꯗꯨꯝ ꯆꯥꯛꯁꯦ ꯀꯃꯥꯏꯅ ꯆꯥꯗꯣꯏꯅꯣ? ꯀꯃꯥꯏꯅ ꯆꯥꯗꯣꯏꯅꯣ? ꯅꯨꯄꯥ ꯑꯃ ꯍꯥꯏꯖꯔꯒ, ꯆꯥꯔꯤ ꯑꯗꯨꯃꯥꯏꯅ ꯑꯗꯨꯝ ꯆꯥꯏ꯫ ꯑꯩ ꯆꯥꯃꯁꯤꯗ ꯀꯩ ꯍꯥꯏꯖꯔꯤꯅꯦ? ꯍꯣꯏ, ꯌꯥꯕ꯫ ꯀꯃꯥꯏꯅ ꯆꯥꯗꯣꯏꯅꯣ? ꯀꯃꯥꯏꯅ ꯆꯥꯗꯣꯏꯅꯣ? ꯁꯤꯁꯨ ꯀꯃꯥꯏꯅ ꯆꯥꯗꯣꯏꯅꯣ? ꯆꯥꯃꯣ ꯆꯥꯗꯣꯏꯅꯣ? ꯋꯥꯔꯤ꯫ ꯃꯈꯨꯠꯅ ꯀꯃꯥꯏꯅ ꯆꯥꯔꯤꯅꯣ? ꯌꯥꯝ ꯆꯥꯅꯤꯅꯦ, ꯆꯥꯏ꯫ ꯐꯖꯅ ꯆꯤꯛꯑ ꯆꯥꯈ꯭ꯔꯒ꯫ ꯅꯪꯗ ꯎꯍꯟꯕꯤꯔꯁꯦ꯫ ꯉꯁꯥꯏ ꯅꯨꯄꯤ ꯑꯃ ꯑꯩꯅ ꯆꯠꯄꯗꯅꯦ, ꯀꯃꯥꯏꯅ ꯇꯧꯕ? ꯑꯗꯩ ꯑꯗꯨ ꯇꯧꯕꯁꯨ ꯏꯀꯥꯏꯕ꯫ ꯅꯠꯇꯦꯗ, ꯐꯠꯇꯕꯕꯨꯗꯤ ꯅꯠꯇꯦ, ꯑꯐꯕꯅꯤꯅ ꯍꯥꯏꯖꯔꯤꯕ꯫ ꯑꯗꯨ ꯃꯇꯝꯗꯣ ꯂꯥꯏꯚ ꯊꯥꯔꯗꯤ ꯌꯥꯎꯍꯟꯕꯤꯒꯗꯕ꯫ ꯑꯩꯁꯦ ꯃꯣꯕꯥꯏꯜꯗ ꯎꯕꯒ ꯑꯁꯦꯡꯕꯗ ꯎꯕꯒ ꯈꯦꯠꯇꯤ ꯈꯦꯠꯅꯖꯗ ꯃꯥꯜꯂꯦ꯫ ꯌꯦꯡꯉꯦ ꯅꯨꯄꯥꯅ꯫ 100ꯇꯅꯦ, 25, 45% ꯌꯦꯡꯉꯦ ꯅꯨꯄꯥꯅ꯫ ꯅꯣꯏ ꯆꯥꯛ ꯆꯥꯕ꯭ꯔꯣ? ꯑꯩꯅꯅꯦ ꯌꯨꯝꯒꯤ ꯁꯦꯠꯂ ꯁꯦꯠꯂꯒ ꯇꯧꯔꯤꯕ꯫ ꯑꯩ ꯌꯨꯝꯗꯗꯤ ꯐꯥꯎꯕ ꯂꯩꯇꯦ꯫ ꯑꯗꯨꯅ ꯅꯝꯃꯤꯅꯦ-ꯀꯥꯏꯅ ꯌꯨꯝꯒꯤ ꯐꯤꯔꯣꯜꯒ ꯁꯦꯠꯂ ꯁꯦꯠꯂꯒ꯫ ꯀꯩꯅꯣ ꯍꯥꯞꯄꯗ? ꯅꯪ ꯑꯩꯈꯣꯏ ꯉꯁꯤ ꯀꯔꯤꯅ ꯆꯥꯗꯣꯏꯅꯣꯕ? ꯑꯗꯨ ꯃꯈꯨꯝꯅ ꯆꯥ꯫ ꯁꯦ, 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 ꯁꯦ꯫ ꯑꯗꯨꯅꯦ ꯑꯗꯨ꯫ ꯍꯥꯏꯒꯦ ꯇꯧꯕ꯫ ꯃꯈꯨꯝꯅ ꯆꯥꯔꯦꯀꯣ? ꯑꯩ ꯆꯥꯁꯜꯂꯦ꯫ ꯂꯝꯕꯤꯁꯤꯗ ꯂꯩꯔꯤ꯫ स्पून लेना। Spoon, spoon. ꯅꯥ ꯂꯩꯕ꯭ꯔꯥ? ꯅꯥꯏ ꯂꯩꯔꯤꯕ ꯃꯥ꯫ ꯃꯥ ꯀꯗꯥꯏꯒꯤ ꯄꯣꯠꯂꯣꯏ ꯁꯦꯠꯇꯣꯏꯕ? ꯑꯩꯗꯤ ꯕꯣꯟ ꯃꯩꯇꯩꯅ ꯁꯦꯠꯍꯟꯅꯤꯡꯉꯤ꯫ ꯑꯗꯨꯁꯨ ꯐꯖꯩꯀꯣ? ꯑꯩꯗꯤ ꯄꯥꯝꯃꯦ꯫ ꯃꯥꯏ ꯑꯄꯥꯝꯕ ꯑꯃ ꯀꯔꯤ ꯑꯣꯏꯒꯦ? ꯃꯩꯇꯩꯅ ꯐꯦꯟ ꯍꯥꯏꯗꯤꯀꯣ꯫ ꯃꯩꯇꯩꯅ ꯋꯥꯡꯈꯩ, ꯋꯥꯡꯈꯩꯗ ꯂꯩꯅꯕ꯫ ꯋꯥꯡꯈꯩꯗꯣ? ꯄꯣꯠꯂꯣꯏ ꯃꯊꯛꯇꯅꯦ ꯁꯦꯠꯄꯗ ꯌꯥꯝ ꯐꯖꯩ, ꯑꯗꯨꯃꯥꯏꯅ ꯁꯦꯠꯄꯗꯣ꯫ ꯑꯗꯣ ꯈꯤꯇꯪ ꯇꯦꯟꯗꯥꯟꯅꯩ ꯈꯪꯉꯕ? ꯑꯗꯨꯒꯤꯗꯃꯛꯇ ꯃꯣꯏꯗ ꯑꯦꯛꯁꯇ꯭ꯔꯥ ꯍꯥꯏꯅꯔꯒ ꯃꯅꯤꯄꯨꯔꯗꯩ ꯂꯧꯍꯜꯂꯛꯄ ꯌꯥꯏꯑꯕ꯫ ꯈꯤꯇꯪ ꯇꯦꯟꯗꯥꯟꯅꯕꯅꯦ ꯑꯩꯈꯣꯏꯒꯤꯗꯣ꯫ ꯑꯩꯒꯤ ꯃꯇꯝꯗꯁꯨ ꯑꯗꯨ ꯍꯥꯏꯔꯒ ꯑꯗꯨ ꯇꯦꯟꯗꯥꯟꯅꯩꯌꯦꯅ ꯑꯗꯨꯒꯤꯗꯃꯛꯇ ꯀꯩꯅꯣ ꯇꯧꯈꯤꯕꯅꯦ꯫ ꯃꯣꯏꯒꯤꯗꯤ ꯁ꯭ꯄꯣꯟ ꯌꯥꯎꯋꯦ, ꯑꯩꯈꯣꯏꯗꯤ ꯌꯥꯎꯗꯦꯉꯣ꯫ ꯑꯗꯨ ꯑꯩꯅ ꯍꯥꯏꯗꯣ ꯄꯤꯔꯛꯇ꯭ꯔꯤꯅꯦ꯫ ꯑꯩꯈꯣꯏꯒꯤꯗꯤ ꯌꯥꯎꯗꯦ꯫ ꯀꯅꯥꯅꯣ? ꯁꯛꯏꯁꯦ ꯍꯥꯏꯔꯣ? ꯅꯨꯄꯥꯅꯦ꯫ ꯃꯤꯅꯦ 200 ꯃꯊꯛꯇ ꯌꯦꯡꯉꯤ꯫ ꯍꯧꯖꯤꯛ ꯍꯧꯖꯤꯛꯀꯤ ꯑꯣꯏꯅ꯫ ꯍꯧꯖꯤꯛ ꯍꯧꯖꯤꯛꯀꯤꯁꯨ ꯅꯨꯡꯉꯥꯏꯕꯅꯦ꯫ ꯁꯪꯒ ꯁꯪꯒ ꯁꯪꯒ꯫ ꯑꯩ ꯌꯥꯝ ꯆꯠꯇꯦ꯫ ꯕꯦꯕꯦꯝꯅ ꯆꯠꯁꯤ, ꯉꯁꯤ ꯆꯠꯂꯁꯤꯅ ꯍꯥꯏꯕꯗꯣ ꯑꯗꯨ ꯆꯠꯄꯅꯤ꯫ ꯑꯩ ꯑꯅꯝꯕꯅ ꯆꯠꯇꯦ꯫ ꯆꯠꯄ ꯃꯇꯝꯁꯨ ꯐꯪꯗꯦ꯫ ꯑꯗꯩ ꯌꯨꯇꯨꯕꯅ ꯑꯩꯒꯤ ꯂꯥꯏꯐꯀꯤ ꯐꯥꯔꯁꯠꯅꯤ ꯂꯥꯏꯐꯁꯤꯁꯨ꯫ ꯐꯥꯔꯁ ꯇꯥꯏꯝꯅꯤ꯫ ꯃꯥꯅꯦ꯫ ꯅꯠꯇꯦ, ꯌꯨꯇꯨꯕꯅ ꯍꯥꯏꯕ꯫ ꯌꯨꯇꯨꯕꯁꯤꯅꯅꯦ, ꯂꯥꯏꯛ, ꯐꯦꯁꯕꯨꯛ ꯂꯩ, ꯏꯟꯁꯇꯥꯒ꯭ꯔꯥꯝ ꯂꯩ, ꯃꯌꯥꯝꯗꯣ꯫ ꯑꯗꯨꯒꯤ ꯑꯩꯒꯤ ꯂꯥꯏꯐꯀꯤ ꯐꯥꯔꯁꯁꯦ ꯌꯨꯇꯨꯕꯁꯤꯒꯅꯦ꯫ ꯑꯩ ꯍꯥꯟꯅꯗꯤ ꯆꯠꯆꯔꯛꯇꯦ, ꯑꯗꯨꯅ ꯀꯩꯁꯨꯝ ꯈꯪꯗ꯭ꯔꯤꯕ꯫ ꯑꯩꯅꯅꯦ, ꯇ꯭ꯔꯦꯅꯤꯡꯒꯤꯅꯦ, ꯁ꯭ꯀꯨꯜꯒꯤ ꯇ꯭ꯔꯦꯅꯤꯡ ꯂꯣꯏꯔꯒ ꯍꯟꯗꯛ ꯊꯥ 3 ꯆꯠꯂꯝꯃꯦ꯫ ꯂꯧꯗꯦ ꯍꯥꯏꯕ, ꯀꯣꯔꯣꯅꯥꯒꯤꯅ꯫ ꯂꯧꯗꯦ ꯍꯟꯗꯛ꯫ ꯏꯁꯤꯡꯗ ꯇꯥꯛꯄꯒꯤꯅꯦ, ꯅꯤꯌꯣꯝꯗꯣ ꯚꯤꯗꯤꯑꯣ ꯇꯧꯔ ꯊꯝꯃꯛꯑꯣ꯫ ꯑꯗꯨꯅꯅꯦ, ꯅꯨꯡꯗꯥꯡꯒꯤ ꯄꯨꯡ 6ꯇ ꯂꯩꯕ꯫ ꯑꯃꯨꯛ ꯐꯖꯩ, ꯑꯃꯨꯛ ꯑꯗꯨꯝ ꯀꯥꯈꯠꯂꯛꯑ ꯍꯣꯏꯕ꯫ ꯁꯤꯅꯦꯃꯥꯒꯨꯝꯕ ꯃꯤꯗꯣ ꯑꯣꯏꯅ ꯉꯥꯛꯇꯪ ꯂꯣꯏꯁꯤꯟꯈ꯭ꯔꯅꯤ꯫ ꯍꯣꯏ꯫ ꯃꯤ ꯃꯤꯒꯤ ꯂꯩꯗ, ꯑꯄꯥꯝꯕ ꯄꯥꯝꯗꯕ ꯂꯩꯗ꯫ ꯑꯗꯨꯗꯒꯤ ꯐꯤꯁꯦ ꯇꯥꯔꯖꯥꯠꯅꯤ ꯄꯥꯈꯠꯄꯅ꯫ ꯕꯥꯇꯤꯒꯤꯗꯣ꯫ ꯀꯃꯥꯏ ꯊꯣꯡꯉꯤ? ꯀꯃꯥꯏ ꯊꯣꯡꯉꯤ ꯅꯪ? ꯅꯪꯒꯤ ꯐ꯭ꯔꯦꯟꯅꯤ ꯍꯥꯏꯕ? ꯑꯣ, ꯄ꯭ꯔꯤꯌꯥꯡꯀꯥꯗꯣ? ꯑꯩꯒ ꯃꯥꯒ ꯀꯩꯅꯣꯝꯗ ꯅꯠꯇꯦ, ꯍꯥꯏꯗꯤ ꯑꯩꯈꯣꯏ ꯇꯤꯟꯅꯅ ꯈꯪꯅꯔꯤ ꯅꯠꯇꯦ, ꯃꯣꯏ ꯑꯗꯥ ꯈꯪꯅꯩꯕ, ꯑꯗꯨꯗꯩ ꯈꯪꯅꯈꯤꯕ꯫ ꯋꯥ ꯉꯥꯡꯕꯗꯅꯦ, ꯏꯁ, ꯃꯆꯤꯟ ꯁꯝꯅꯗꯕꯅꯤ꯫ ꯃꯩꯈꯨꯅꯤ꯫ ꯑꯃ ꯍꯥꯏꯗꯣꯏꯅꯤ, "ꯑꯩ ꯋꯥ ꯌꯥꯝ ꯉꯥꯡꯉꯦꯀꯣ" ꯀꯥꯏ ꯇꯧꯔꯒꯅꯦ, ꯑꯗꯩ ꯋꯥꯔꯤꯁꯦ ꯗ꯭ꯔꯪ ꯂꯤꯊꯔꯛꯑꯅꯦꯕ꯫ ꯊꯥꯖꯈꯤꯕꯗꯒꯤ ꯃꯦꯁꯦꯖ ꯊꯥꯕꯒ ꯔꯤꯄ꯭ꯂꯥꯏ ꯄꯤꯗ꯭ꯔꯦ꯫ ꯑꯗꯨꯅꯦ, ꯑꯩ ꯋꯥ ꯑꯃ ꯍꯥꯏꯒꯦ꯫ ꯑꯗꯨꯒ ꯑꯩ ꯑꯃ ꯂꯩꯔꯤꯁꯤꯗ, ꯃꯩꯇꯩꯗ ꯂꯩ꯫ ꯃꯥ? ꯍꯥꯏꯅꯤ꯫ ꯍꯥ? ꯑꯩꯅ ꯍꯪꯉꯦꯕ, ꯑꯩꯁꯨ ꯈꯪꯗꯦꯕ, ꯇꯥꯟꯅꯗꯕ꯫ ꯑꯗꯩ ꯑꯗꯨ ꯋꯥꯆꯞꯇ ꯑꯩꯅ ꯍꯥꯏꯅꯩꯌꯦꯕ꯫ ꯑꯩꯅ ꯍꯥꯏꯕ, "ꯅꯥꯀꯨꯗ ꯅꯪ ꯀꯌꯥꯝ, ꯅꯪ ꯌꯨꯝꯗꯒ ꯂꯥꯛꯇ꯭ꯔꯕꯅꯦ?" ꯍꯥꯏꯕ꯫ ꯃꯥ, ꯑꯩꯅ ꯍꯥꯏꯕ, "ꯅꯪ ꯀꯔꯝꯕ ꯃꯇꯝꯗ ꯂꯥꯛꯀꯗꯣꯏꯅꯣ?" ꯑꯩꯁꯨ ꯍꯪꯉꯤꯕꯗꯨꯗꯣ꯫ ꯑꯗꯣ ꯍꯥꯏꯕ, ꯃꯥ ꯁꯨꯇꯤ ꯂꯥꯛꯏꯌꯦ꯫ ꯂꯧꯈꯠꯇ꯭ꯔꯤꯉꯩꯗ ꯌꯨꯝꯗ ꯂꯥꯛꯄ ꯍꯥꯏꯗꯤ ꯇꯝꯃꯛꯇꯦꯕ ꯏꯀꯥꯏꯅ꯫ ꯑꯗꯣ ꯀꯣꯟꯅ ꯇꯝꯃꯛꯏꯕ ꯑꯩꯅ꯫ ꯀꯩ ꯍꯥꯏꯅ? ꯅꯠꯇꯦ꯫ ꯅꯠꯇꯦ, ꯃꯉꯣꯟꯗꯅꯦ, ꯃꯥ ꯋꯥꯔꯤ ꯌꯥꯝ ꯂꯤꯔꯛꯑꯦ ꯑꯩꯉꯣꯟꯗ, ꯃꯅꯨꯡꯒꯤ ꯋꯥꯔꯤ꯫ ꯑꯩꯅ ꯍꯥꯏ ꯃꯉꯣꯟꯗ, "ꯅꯪ ꯈꯔ ꯇꯧꯔꯒ ꯐꯔꯛꯇꯣꯏꯅꯤ, ꯑꯗꯨꯝ ꯈꯥꯡꯉꯨ ꯈꯣꯠꯂꯨ" ꯍꯥꯏꯖꯔꯤꯕꯅꯦ꯫ "ꯅꯪꯗꯤ ꯅꯪ ꯅꯨꯄꯥꯁꯨ ꯂꯣꯏꯅꯅ ꯂꯩꯔꯤꯅꯤ ꯈꯣꯠꯂꯤꯅꯤ" ꯍꯥꯏꯔꯤꯕ ꯑꯩꯅ꯫ ꯃꯥꯅ ꯍꯥꯏꯔꯤꯕ, "ꯌꯥꯔꯛꯇ꯭ꯔꯦ, ꯌꯥꯔꯛꯇ꯭ꯔꯦ"꯫ ꯑꯩꯅ ꯃꯔꯥꯏꯅ ꯃꯥꯒꯤ ꯅꯨꯡꯁꯤꯕ ꯑꯃꯁꯨ ꯂꯩ꯫ ꯃꯗꯨ ꯀꯥꯡꯉꯛꯑꯗꯤ ꯃꯗꯨ ꯃꯑꯣꯡ ꯑꯃ꯫ ꯅꯪ ꯍꯥꯏꯔꯤꯕ ꯃꯌꯥꯝ ꯍꯜꯂꯒ, "ꯅꯪꯗꯤꯅꯦ ꯀꯩꯅꯣ ꯇꯧꯔꯤꯅꯦ, ꯐꯩꯅꯦ ꯈꯣꯠꯂꯤꯅꯦ" ꯀꯩꯗꯧꯔꯅꯤ? ꯑꯩꯅ ꯃꯣꯏꯗꯤ ꯐꯅꯤ ꯈꯣꯠꯂꯤꯅꯦ ꯇꯧꯔꯤꯕ꯫ ꯑꯩꯅ ꯑꯗꯨ ꯇꯧꯔ ꯇꯧꯔ ꯍꯩꯔꯛꯇꯣꯏꯅꯤ ꯈꯣꯠꯂꯛꯇꯣꯏꯅꯤ꯫ ꯑꯩꯅ ꯑꯃꯨꯛ ꯑꯗꯨꯝ ꯑꯐꯕꯔꯣꯝꯗ ꯄꯨꯊꯣꯛꯏꯕꯅꯦ꯫ ꯃꯥꯅ ꯑꯃꯨꯛ ꯐꯠꯇꯕꯗ ꯄꯤꯁꯜꯂꯛꯄꯗ ꯑꯩꯅ, "ꯏꯃꯥ, ꯍꯣꯏꯅꯦ, ꯆꯨꯝꯃꯤꯅꯦ, ꯅꯪꯗꯣ ꯐꯠꯇꯦꯅꯦ"꯫ ꯑꯩꯅ ꯑꯃꯨꯛ ꯑꯗꯨꯝ ꯍꯥꯏꯕꯅꯦ, ꯈꯪꯕ꯭ꯔꯥ? ꯃꯥꯒꯤ ꯐꯠꯇꯕ ꯃꯌꯥꯝꯗꯨꯅꯅꯦ꯫ ꯑꯩꯈꯣꯏ ꯃꯥꯒꯤ ꯃꯅꯝꯃꯒ ꯄꯨꯡ 12 ꯇꯥꯔꯒ ꯍꯧꯒꯠꯂꯦ꯫ ꯃꯉꯣꯟꯗ ꯍꯨꯀꯨꯝ ꯆꯂꯥꯏ ꯍꯥꯏ꯫ ꯈꯪꯗꯦ꯫ ꯑꯣ, ꯅꯣꯏꯁꯦ ꯀꯃꯥꯏ ꯆꯥꯅꯤ? ꯑꯣ, ꯑꯁꯤ ꯍꯥꯏꯔꯣ? ꯆꯥꯔꯔꯣꯏ꯫ ꯇꯥꯃꯣ ꯈꯔ ꯇꯥꯃꯣ ꯁꯨꯝ ꯆꯥꯔꯦ꯫ ꯑꯩꯗꯤ ꯆꯥꯅꯤꯡꯉꯤꯕ꯫ ꯑꯩ ꯆꯥꯅꯤꯡꯕꯁꯦ ꯀꯤꯖꯅ ꯂꯩꯔꯦ꯫ ꯀꯃꯥꯏ ꯆꯥꯗꯣꯏꯅꯣ ꯍꯥꯏꯅ꯫ ꯑꯩ ꯆꯥꯗꯤ ꯆꯥꯅꯤꯡꯉꯤ, ꯀꯤꯖꯅ ꯂꯩꯔꯦ, ꯇꯥꯃꯣ ꯄꯤꯗꯗꯅ꯫ ꯆꯥꯗꯣꯏꯅꯤ꯫ ꯇꯥꯃꯣꯁꯨ ꯄꯤꯗꯦ꯫ ꯆꯥꯁꯜꯂꯣ꯫ ꯄꯤꯅꯦ꯫ ꯃꯣꯏꯁꯦ ꯍꯩ ꯉꯥꯡꯅꯔꯖꯥꯠꯂꯣ? ꯑꯩꯅꯁꯨ ꯍꯥꯏꯅꯤ ꯅꯨꯄꯥꯗꯨꯒ ꯇꯧꯕꯅ꯫ ꯇꯥꯁꯟꯅꯗꯦ꯫ ꯉꯥꯏꯔꯗꯤ ꯀꯗꯥꯏꯗꯒꯤ ꯈꯪꯗꯣꯔꯤꯒꯦ? ꯆꯥꯃꯁ ꯍꯥꯏꯔꯝꯒꯗꯕꯅꯤ꯫ ꯆꯥꯃꯁ ꯑꯗꯨꯝ ꯆꯥꯃꯁ ꯑꯣꯏꯅꯗ꯭ꯔꯣ? ꯉꯥꯏꯔꯦ ꯑꯗꯨ ꯑꯣꯏꯔꯗꯤ꯫ ꯆꯥꯃꯁ, ꯆꯥꯃꯁ꯫ ꯆꯥꯃꯁ ꯀꯥꯏꯗꯅꯣꯅꯦ ꯍꯧꯖꯤꯛ? ꯀꯥꯡꯈꯤꯒꯤ ꯄꯤꯛꯄ꯭ꯔꯣ? ꯑꯩꯗꯤ ꯍꯥꯞꯆꯠꯄ ꯆꯥꯔꯣ? ꯑꯩ ꯆꯥꯔꯣꯏ꯫ ꯑꯩ ꯂꯦꯛ ꯆꯠꯄ ꯑꯃ ꯀꯟꯅ ꯍꯩꯔꯤ꯫ ꯀꯟꯅ ꯐꯔꯤꯗꯨꯁꯨ ꯃꯤ ꯊꯦꯡꯅꯔꯤꯕ꯫ ꯏꯁꯤꯡ ꯊꯛꯅꯤꯡꯉꯦꯗ ꯂꯧꯔꯣ, ꯏꯁꯤꯡꯗ ꯉꯥꯊꯔꯤꯅꯤꯅ꯫ ꯑꯩꯌꯥ꯫ ꯉꯥꯏꯈꯣ꯫ ꯃꯦꯁꯦꯖꯁꯦ꯫ ꯌꯥꯝ ꯌꯥꯝ ꯆꯥꯔꯣ, ꯌꯥꯝ ꯌꯥꯝ ꯐꯥꯏꯔꯣ꯫ ꯃꯤꯅ ꯀꯣꯃꯦꯟ ꯄꯤꯕꯗꯤ ꯄꯥꯔꯨꯅꯨ꯫ ꯑꯣ, ꯁꯤꯒ ꯃꯤ ꯌꯥꯝ ꯇꯤꯜꯂꯦ, ꯑꯗꯨꯅꯅꯦ ꯑꯩꯈꯣꯏ ꯀꯣꯃꯦꯟ ꯄꯥꯕꯗꯣ ꯈꯤꯇꯪ ꯅꯨꯡꯉꯥꯏꯇꯦ꯫ ꯑꯗꯨꯅ ꯉꯁꯥꯏ ꯀꯣꯃꯦꯟ ꯀꯩꯅꯣꯝ ꯇꯧꯔꯨꯔꯦꯕ, ꯑꯣꯐ ꯇꯧꯔꯨꯔꯦ꯫ ꯑꯩ ꯇꯧꯔꯒꯦ ꯃꯈꯨꯠꯅ꯫ ꯑꯗꯣ ꯋꯥꯔꯤ ꯌꯥꯝ ꯅꯨꯡꯉꯥꯏꯔꯤ꯫ ꯑꯗꯨꯅꯅꯦ ꯀꯣꯃꯦꯟ ꯄꯥꯕ ꯁꯪꯗ꯭ꯔꯤꯁꯦ꯫ ꯆꯥꯃꯁ, ꯆꯥꯃꯁ꯫ ꯑꯩꯈꯣꯏꯅ ꯆꯥꯃꯁ, ꯆꯥꯃꯁ ꯍꯥꯏꯕꯗ ꯆꯥꯃꯁ, ꯆꯥꯃꯁ ꯍꯥꯏꯔꯤꯕ꯫ ꯀꯥꯏꯗꯅꯣ? ꯉꯥꯏꯈꯣ, ꯉꯥꯏꯈꯣ, ꯑꯩꯈꯣꯏ ꯌꯨꯝꯗ ꯌꯧꯔꯀꯥꯟꯗ ꯐꯖꯅ ꯄꯥꯔꯒꯦ꯫ ꯀꯣꯃꯦꯟ ꯃꯌꯥꯝꯁꯦ ꯅꯥꯈꯣ ꯇꯞꯄꯤ ꯇꯞꯄꯤ ꯄꯥꯔꯛꯀꯦ꯫ ꯁꯛ ꯐꯖꯕꯤ ꯆꯦ ꯀꯣꯃꯦꯟ ꯄꯥꯁꯦ꯫ ꯅꯥ꯫ ꯑꯗꯨꯅꯅꯦ ꯀꯣꯃꯦꯟꯁꯨ ꯄꯥꯕꯤꯗꯦ꯫ ꯉꯥꯏꯈꯣꯅꯦ, ꯀꯣꯃꯦꯟ ꯄꯥꯕꯗꯣ ꯑꯩꯈꯣꯏ ꯀꯩꯅꯣ ꯁꯦ ꯆꯥꯕꯗꯣ ꯑꯗꯨꯅ ꯀꯣꯃꯦꯟ ꯄꯥꯕ ꯉꯝꯗꯅ ꯇꯧꯔꯤꯅꯦ꯫ ꯍꯥ? ꯄꯥꯒꯦ, ꯄꯥꯒꯦ, ꯅꯥꯈꯣ꯫ ꯍꯧꯖꯤꯛ ꯇꯞꯄꯤ ꯇꯞꯄꯤ ꯅꯪ ꯑꯃꯃꯝꯇ ꯍꯥꯏꯔꯛꯑꯣ꯫ ꯄꯥꯗ꯭ꯔꯣꯕꯅꯤ꯫ ꯍꯥ? ꯅꯨꯡꯉꯥꯏꯔꯤꯕꯣ? ꯅꯨꯡꯉꯥꯏꯔꯤ꯫ ꯀꯅꯥꯅꯣ ꯁꯦ ꯈꯪꯕ꯭ꯔꯣ? ꯈꯪꯉꯤꯅꯦ꯫ ꯑꯁꯣꯛꯀꯤ ꯅꯨꯄꯤꯅꯤ꯫ ꯅꯪ ꯑꯣꯔꯦ ꯃꯁꯥꯒ ꯀꯩꯅꯣ ꯇꯧꯅꯤ꯫ ꯑꯗꯨꯅ ꯑꯩ ꯆꯥꯔꯦ, ꯑꯩ ꯂꯥꯛꯀꯅꯤ꯫ ꯑꯩ ꯆꯥꯅꯤ꯫ ꯃꯃꯥꯗ ꯑꯩꯅ ꯍꯥꯏ, ꯂꯥꯛꯑꯣ, ꯀꯩꯅꯣ ꯇꯧꯗꯦꯅ꯫ ꯀꯩꯅꯣ ꯇꯧꯕ, ꯆꯤꯆꯦꯒꯤ ꯍꯧꯖꯤꯛꯀꯤ ꯅꯨꯄꯥꯁꯦ ꯑꯩꯈꯣꯏꯒꯤ ꯁꯥꯒꯩ ꯍꯥꯏꯕ꯫ ꯑꯩꯈꯣꯏꯗꯤ actually ꯑꯩꯈꯣꯏ ꯑꯥꯒꯤꯅꯤꯗ꯫ ꯑꯩꯈꯣꯏꯅ ꯁꯥꯒꯩꯒ ꯄꯨꯟꯅ꯫ ꯑꯩꯈꯣꯏ ꯏꯕꯨꯇꯣꯟꯒꯗꯣ ꯀꯃꯥꯏꯅ ꯇꯧꯔꯤ ꯍꯥꯏꯗꯣ? ꯑꯦ, ꯍꯪꯉꯤꯅꯦ꯫ ꯑꯣ, ꯑꯗꯨꯗꯤ ꯅꯪ ꯂꯨꯍꯣꯡ ꯉꯥꯛꯇꯅꯤꯅ꯫ ꯍꯥꯏꯔꯗꯤ ꯂꯨꯍꯣꯡ ꯉꯥꯛꯇꯅꯤꯅ꯫ ꯌꯦꯡꯉꯦ ꯉꯝꯃꯗꯤ꯫ ꯍꯣꯏ꯫ ꯑꯩꯗꯤ ꯑꯩ ꯅꯨꯄꯥꯗꯣ ꯁꯤꯗ ꯂꯩꯇꯕꯅꯤꯅ ꯋꯥꯏꯑꯦꯕ꯫ ꯑꯥꯗ ꯀꯅꯥ ꯂꯥꯛꯇꯣꯏꯅꯣ? ꯑꯥꯗ ꯀꯅꯥ ꯀꯅꯥ? ꯏꯅꯦꯕꯨ ꯀꯩꯒ ꯇꯅꯤꯗꯅ꯫ ꯅꯕꯥꯅꯤ ꯈꯛꯇꯔꯣ? ꯈꯛꯇꯅꯦ꯫ ꯍꯧꯖꯤꯛ ꯑꯩ ꯂꯥꯛꯏꯁꯦ ꯃꯣꯅꯤꯀꯥꯅ ꯅꯪ ꯂꯥꯛꯀꯗ꯭ꯔꯥꯗ ꯅꯨꯡꯉꯥꯏꯗꯅ꯫ ꯍꯌꯦꯡ ꯍꯟꯗꯣꯏꯔꯣ? ꯍꯌꯦꯡ ꯍꯟꯗꯣꯏꯅꯦ, ꯉꯁꯤꯗꯤ ꯑꯍꯤꯡ ꯂꯩꯔꯅꯤ ꯃꯧ꯫ ꯏꯅꯦꯕꯨ ꯑꯥꯗ ꯃꯇꯣꯝꯇ ꯂꯩꯔꯒ ꯂꯥꯛꯄ ꯑꯩ ꯑꯍꯤꯡ ꯂꯦꯛꯁꯦ ꯂꯥꯛꯑꯒ ꯂꯥꯛꯑ ꯆꯠꯂꯒ꯫ ꯃꯈꯨꯠ ꯍꯥꯝꯃꯨꯔꯣ꯫ ꯁꯣꯝꯗꯤ ꯀꯥꯏ ꯂꯩ ꯍꯧꯖꯤꯛ? ꯁꯨꯇꯤ ꯂꯥꯛꯑꯦ꯫ ꯁꯨꯇꯤ ꯂꯥꯛꯏꯕ? ꯑꯣ꯫ ꯃꯥ ꯍꯧꯖꯤꯛ ꯍꯧꯖꯤꯛ ꯀꯗꯥꯏꯗ? ꯃꯥ ꯂꯦꯗ꯫ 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 ꯑꯗꯨꯗꯤ ꯆꯠꯂꯣꯏ꯫ ꯑꯗꯨꯗꯤ ꯑꯩꯈꯣꯏꯒꯤ ꯀꯟꯗꯤꯁꯟ ꯑꯝꯇ ꯑꯩꯒꯤꯁꯨ ꯁ꯭ꯔꯤꯅꯒꯔꯗ꯫ ꯑꯍꯣ꯫ ꯑꯩꯅ ꯕꯕꯥ ꯀꯥꯏ ꯌꯥꯔꯦ? ꯑꯦꯝꯅꯦꯁ ꯑꯩ ꯏꯪꯊꯝꯊꯥꯁꯤ ꯁꯨꯡꯍꯩ ꯍꯩꯅꯗꯦ꯫ ꯍꯣꯏꯕ꯫ ꯑꯩꯈꯣꯏ ꯏꯪꯊꯝꯊꯥꯗ ꯂꯩꯒꯗꯕ ꯃꯤ ꯅꯠꯇꯦ꯫ ꯂꯣꯏꯔꯦ, ꯂꯣꯏꯔꯦ ꯑꯩꯈꯣꯏ ꯆꯥꯕ꯫ ꯃꯈꯨꯠꯃꯛ ꯀꯃꯥꯏꯅ ꯍꯥꯝꯒꯅꯤ? ꯀꯩꯅꯣ, ꯑꯩꯗꯤ ꯕꯦꯒ ꯄꯥꯏꯔꯕꯅꯤ, ꯈꯨꯠꯅ ꯄꯥꯏꯖꯝꯃꯣ ꯂꯣꯏꯅ꯫ ꯌꯥꯔꯣꯏꯅꯦ꯫ ꯊꯅꯝꯃꯣ꯫ ꯂꯥꯛꯑꯒ ꯑꯃꯨꯛꯀ ꯂꯧ꯫ ꯅꯣꯏ ꯄꯣꯠꯇꯣ ꯃꯤ ꯆꯪꯊꯣꯛ ꯆꯪꯁꯤꯟ ꯇꯧꯗꯨꯗꯤ ꯄꯥꯏꯖꯝꯃꯨꯕ꯫ ꯆꯪꯊꯣꯛ ꯆꯪꯁꯤꯟ ꯇꯧꯏ ꯃꯤ ꯄꯥꯏꯖꯝꯃꯨ꯫ ꯇꯥꯍꯜꯂꯣ꯫ ꯁꯤꯗ ꯊꯝꯕ ꯖꯥꯠꯅꯤ꯫ ꯁꯤꯗ ꯊꯝꯕ ꯖꯥꯠꯅꯤ꯫ ꯀꯗꯥꯏꯗꯅꯣ ꯃꯈꯨꯠ ꯍꯥꯝꯗꯣꯏꯁꯦ? ꯑꯣ, ꯁꯤꯗ ꯂꯩ꯫ ꯑꯃꯅ ꯇꯧꯔꯒ ꯑꯃꯅ ꯍꯥꯝꯕ ꯑꯗꯨꯅ ꯐꯔꯦ꯫ ꯑꯁ, ꯑꯩꯗꯤ ꯈꯨꯠ ꯅꯥꯝꯇꯅ ꯍꯥꯝꯃꯅꯤ꯫ ꯂꯣꯏꯔꯦꯍꯦ ꯃꯐꯝꯁꯤꯗꯤ꯫ ꯎꯠꯆꯔꯔꯣꯏ꯫ ꯅꯪ ꯑꯗꯨꯝ ꯊꯥꯗꯣꯛꯑꯣ ꯑꯗꯨꯃꯥꯏꯅ꯫ ꯅꯪ ꯉꯥꯏꯈꯣꯀꯣ꯫ ꯑꯣ, ꯈꯨꯠ ꯐꯗꯤꯁꯨ ꯂꯩꯔꯦ꯫ ꯑꯩ ꯃꯆꯤꯟꯒꯗꯤ ꯃꯤ ꯃꯈꯨꯠꯁꯤꯡꯁꯦ ꯇꯜꯂꯦ꯫ ꯅꯣꯏ ꯁꯥꯏꯒ ꯕ꯭ꯂꯣꯛ ꯇꯧꯔꯛꯑꯣ꯫ ꯍꯣꯏ, ꯇꯧꯔꯛꯀꯦ꯫ ꯉꯥꯏꯈꯣ, ꯑꯩꯅꯦ ꯍꯟꯗꯛ ꯚꯤꯗꯤꯑꯣ ꯊꯥꯡꯒꯠꯄ ꯉꯝꯗ꯭ꯔꯦ, ꯈꯤꯇꯪ ꯕꯤꯖꯤ ꯑꯣꯏꯅ꯫ ꯑꯗꯣ ꯊꯥꯡꯗꯤ ꯊꯥꯡꯒꯠꯂꯛꯀꯅꯤ꯫ ꯃꯤꯅ ꯍꯟꯈꯤꯇꯔꯦ, ꯀꯣꯃꯦꯟꯒ ꯄꯥꯔꯨꯅꯨ, ꯍꯥꯟꯅ ꯄꯦꯟꯅ ꯆꯥꯈꯣ꯫ ꯋꯥꯔꯤꯒꯗꯤ꯫ ꯃꯤꯅ ꯆꯥꯕ ꯍꯥꯟꯈꯤꯇꯔꯦ, ꯍꯥꯟꯅ ꯄꯦꯟꯅ ꯆꯥꯈꯣ, ꯑꯗꯨ ꯂꯣꯏꯔ ꯀꯣꯃꯦꯟ ꯄꯥꯔꯛꯑꯣ꯫ ꯃꯧ ꯗꯃꯥꯟ ꯎꯍꯜꯂꯨ ꯍꯥꯏ, ꯃꯧ ꯗꯃꯥꯟ ꯎꯍꯜꯂꯒꯦ꯫ ꯅꯥꯈꯣ, ꯅꯥꯈꯣ, ꯃꯧ ꯗꯃꯥꯟ ꯎꯍꯟꯒꯦ꯫ ꯂꯥꯛꯑꯦ꯫ ꯃꯥꯛ ꯂꯥꯛꯑꯦ꯫ ꯑꯗꯣ ꯂꯥꯛꯄꯗꯣ, ꯑꯗꯨꯒꯤ ꯚꯤꯗꯤꯑꯣꯗꯣ ꯑꯩ ꯀꯣꯟꯅ ꯍꯥꯄꯛꯑꯒꯦ꯫ ꯍꯧꯖꯤꯛ ꯑꯩꯈꯣꯏ ꯂꯨꯍꯣꯡꯕꯩ ꯂꯥꯛꯑꯦꯕ, ꯑꯗꯨꯅ꯫ ꯑꯍꯥ, ꯆꯠꯂꯔꯣꯏ꯫ ꯁꯤꯅꯦ꯫ ꯏꯁ, ꯐꯣꯟ ꯂꯥꯛꯑꯦꯅꯦ꯫ ꯐꯣꯟ ꯂꯥꯛꯇ꯫ ꯇꯠꯈ꯭ꯔꯦ, ꯐꯔꯦ꯫ ꯇꯧꯔꯨꯅꯨ꯫ ꯑꯣ, ꯂꯥꯛꯑꯦ, ꯂꯥꯛꯑꯦ, ꯑꯃꯨꯛ ꯂꯥꯛꯑꯦ꯫ ꯆꯠꯂꯣ꯫ देखिए। ꯃꯧ ꯎꯕ ꯐꯪꯗꯔꯦ꯫ ꯑꯩ ꯃꯧ ꯗꯃꯥꯟ ꯎꯍꯟꯒꯦꯅ ꯇꯧꯕ꯫ ꯍꯥ? ꯕꯣꯔ ꯀꯩꯅꯥ ꯌꯦꯡꯒꯦ ꯆꯦ꯫ ꯕꯣꯔ ꯀꯩꯅꯥꯗꯣ ꯌꯦꯡꯍꯟꯒꯦ ꯅꯥꯈꯣ, ꯌꯥꯗ ꯂꯩꯔꯦꯅꯦ꯫ ꯑꯩꯈꯣꯏꯒꯤ ꯁꯦꯒꯤ ꯁꯤꯒꯤ ꯀꯩꯅꯣ, ꯑꯩꯈꯣꯏꯒꯤꯅꯦ, ꯈꯨꯟꯒꯤꯅꯦ, ꯕꯦꯔꯥꯈꯥꯜꯒꯤ ꯂꯨꯍꯣꯡꯕꯅꯤ ꯍꯥꯏꯇꯥꯔꯦ꯫ ꯀꯅꯥꯒꯤ ꯂꯨꯍꯣꯡꯕꯅꯣ ꯑꯩ ꯀꯩꯅꯣ ꯍꯥꯏꯗꯣꯏꯁꯦ? ꯔꯥꯝꯅꯒꯔ ꯕꯦꯔꯥꯈꯥꯜꯗ ꯂꯨꯍꯣꯡꯕꯅꯤ꯫ ꯑꯗꯣ ꯒ꯭ꯋꯥꯟꯖꯨꯗ, ꯃꯥꯅ ꯒ꯭ꯋꯥꯟꯖꯨꯗ꯫ ꯑꯗꯣ ꯃꯧꯁꯦ ꯅꯥꯈꯣꯛ ꯎꯍꯜꯂꯛꯀꯦ꯫ ꯅꯥꯈꯣꯛ ꯌꯥꯗꯔꯦꯅꯦ, ꯀꯔꯤꯒꯤꯅꯣꯅꯦ ꯅꯥꯈꯣꯛ? ꯑꯔꯤ? ꯑꯣ, ꯃꯧꯁꯤꯒ ꯂꯩꯔꯦ꯫ ꯁꯦ, ꯁꯦ, ꯁꯦ꯫ ꯃꯤꯅ ꯄꯨꯔꯥ ꯄꯤꯛ ꯊꯟꯈ꯭ꯔꯦ꯫ ꯑꯁ, ꯃꯥꯡꯗ ꯂꯥꯛꯑꯒ꯫ ꯑꯩ ꯃꯧꯗ ꯃꯥꯅ ꯎꯕ ꯐꯪꯗꯔꯦ꯫ ꯑꯩ ꯃꯧꯒ ꯗꯃꯥꯟꯒꯁꯦ ꯑꯗꯨꯝ ꯎꯍꯜ ꯂꯣꯏꯔꯒ ꯂꯥꯏꯚꯁꯦ ꯃꯨꯊꯠꯂꯒꯦ ꯇꯧꯕ꯫ ꯁꯨꯡꯎ ꯍꯦꯛ ꯎꯍꯟꯗꯅ ꯂꯩꯔꯦ ꯃꯣꯏ ꯃꯌꯥꯝꯁꯤꯅ꯫ ꯀꯥꯏꯗ ꯆꯠꯂ ꯌꯦꯡꯉꯨꯔꯣꯅ? ꯉꯁꯥꯏ ꯆꯠꯂ ꯏꯀꯥꯏꯖꯩꯌꯦ꯫ ꯃꯧꯅꯤꯅ꯫ ꯅꯣꯏ ꯅꯪ ꯀꯥꯞꯄꯗꯣ꯫ ꯏꯀꯥꯏꯖꯩ ꯍꯥꯏꯕ꯫ ꯉꯝꯃꯣꯏ, ꯉꯝꯃꯣꯏ꯫ ꯑꯗꯨꯅꯦ ꯑꯩ ꯏꯀꯥꯏꯖꯩꯕ꯫ ꯑꯩꯅ ꯃꯧꯅꯤꯅ꯫ ꯑꯗꯨ ꯏꯀꯥꯏꯖꯔꯤꯕ꯫ ꯑꯗꯣ ꯑꯝꯇꯪ ꯎꯕ ꯇꯥꯔꯒꯗꯤ ꯀꯥꯞꯍꯧꯒꯦ ꯍꯥꯏꯅꯅꯦ꯫ ꯈꯤꯇꯪꯗꯤ ꯎꯍꯜꯂꯨꯗꯅ꯫ 200 ꯃꯤ ꯂꯣꯏ ꯆꯠꯈꯔꯦ꯫ ꯍꯧꯖꯤꯛ ꯂꯨꯍꯣꯡꯕ ꯂꯣꯏꯔꯦ꯫ ꯃꯧ ꯗꯃꯥꯟ ꯀꯥꯏꯕꯒꯤ ꯃꯇꯥꯡ ꯇꯧꯔꯅꯤ꯫ ꯑꯣꯏ, ꯑꯩꯈꯣꯏ ꯐꯣꯟ ꯇꯧꯈ꯭ꯔꯁꯤꯔꯥ? ꯂꯧꯕ ꯂꯥꯛꯑꯣ꯫ ꯀꯩꯒꯤꯅꯣ ꯍꯥꯏꯕꯗ ꯇꯨ ꯃꯧ ꯗꯃꯥꯟ ꯄꯥꯏꯅꯔꯅꯤ ꯍꯧꯖꯤꯛ꯫ ꯅꯪ ꯇꯧꯅ ꯗꯗꯥꯗ꯫ ꯑꯩꯅꯅꯦ ꯑꯝꯇꯪ ꯃꯧꯒ ꯗꯃꯥꯟꯒꯗꯣ ꯎꯍꯟꯒꯦꯅ ꯇꯧꯕ ꯉꯝꯗ꯭ꯔꯦ꯫ ꯍꯧꯒꯠꯂꯁꯤ ꯅꯈꯣꯏ꯫ ꯆꯠꯂꯁꯤ꯫ ꯑꯩ ꯏꯀꯥꯏꯗꯦ꯫ ꯉꯝꯗꯅ ꯑꯗꯨꯝ ꯂꯣꯏꯈꯔꯦ꯫ ꯕꯥꯏ ꯕꯥꯏ꯫ ꯅꯠꯇꯦ, ꯃꯣꯏ ꯃꯌꯥꯝ ꯆꯠꯄꯗꯤ ꯑꯩ ꯀꯩꯁꯨꯝ ꯄꯨꯕ ꯐꯪꯗꯔꯦ꯫ ꯑꯗꯣ ꯑꯩꯒꯤ ꯂꯥꯏꯐꯁꯦ ꯂꯣꯏꯁꯤꯜꯂꯒꯦ꯫ ꯈꯤꯇꯪ ꯂꯨꯍꯣꯡꯕꯁꯨ ꯂꯣꯏꯔꯦ꯫ ꯃꯁꯛ ꯐꯖꯗ꯭ꯔꯥ ꯌꯦꯡꯉꯣ ꯃꯌꯥꯝ꯫ ꯁꯤ ꯂꯩꯁꯥꯕꯤꯁꯦ꯫ ꯑꯗꯣ ꯑꯁꯤ ꯂꯩꯁꯥꯕꯤꯁꯤꯒ ꯌꯦꯡꯉꯣ꯫ ꯃꯁꯛ ꯌꯥꯝ ꯐꯖꯩ꯫ ꯁꯦ, ꯑꯩ ꯂꯥꯏꯚ ꯆꯠꯂꯤꯅꯦ, ꯌꯨꯇ꯭ꯌꯨꯕꯇ꯫ ꯌꯨꯇ꯭ꯌꯨꯕꯇ ꯂꯥꯏꯚ ꯆꯠꯂꯤꯅꯦ꯫ ꯍꯥꯏꯈ꯭ꯔꯕꯅꯦ꯫ ꯂꯣꯏꯔꯦ꯫ ꯂꯣꯏꯔꯦ꯫ ꯆꯞꯄꯦ ꯄꯨꯔꯥ ꯑꯩ ꯅꯥꯀꯣꯡ ꯑꯝꯇ ꯌꯥꯝ ꯐꯖꯔꯦ꯫ ꯅꯣꯏ ꯀꯩ ꯒꯣꯟꯖꯨꯔꯒꯤꯅꯤ ꯍꯥꯏꯔꯣ? ꯑꯣ, ꯑꯣ, ꯑꯣ꯫ ꯐꯔꯦ, ꯐꯔꯦ꯫ ꯑꯩꯅꯅꯦ, ꯃꯧꯒ ꯙꯃꯥꯟꯒꯁꯦ ꯑꯝꯇꯪ ꯎꯍꯟꯒꯦ ꯇꯧꯕ, ꯑꯝꯇ ꯎ ꯐꯪꯗꯗꯅ ꯑꯗꯨꯝ ꯂꯣꯏꯗꯣꯔꯦ꯫ ꯚꯤꯗꯤꯑꯣꯁ ꯂꯧꯒꯦ ꯇꯧꯕ꯫ ꯅꯪ ꯑꯝꯇ ꯇꯧꯕꯤꯔꯣ, ꯆꯣ꯫ ꯍꯥꯏꯗꯤ, ꯑꯗꯨꯒ ꯂꯣꯏꯁꯜꯂꯒꯦ ꯂꯥꯏꯚꯁꯦ꯫ ꯑꯝꯇ ꯇꯧꯔꯣ꯫ ꯙꯃꯥꯟꯁꯤꯒ ꯂꯩꯔꯦ꯫ ꯗꯃꯥꯟꯒ ꯃꯧ ꯄꯨꯟꯅ ꯎꯗ꯭ꯔꯦ꯫ ꯌꯥ, ꯎꯔꯦ ꯐꯖꯅ꯫ ꯎꯔꯦ, ꯎꯔꯦ ꯐꯖꯅ꯫ ꯕꯦꯛꯒ꯭ꯔꯥꯎꯟ ꯀꯥꯞꯄꯣꯕ꯫ ꯕꯦꯛꯒ꯭ꯔꯥꯎꯟ ꯀꯥꯞꯄꯣ꯫ ꯈꯔ ꯐꯩꯅ ꯀꯥꯞꯄꯣꯔꯥ? ꯁꯨꯃꯥꯏꯅ ꯇꯧꯋꯦ, ꯁꯨꯃꯥꯏꯅ ꯇꯧꯋꯦ, ꯁꯨꯃꯥꯏꯅ ꯊꯥꯕ ꯌꯥꯗꯦ꯫ ꯆꯠꯂꯁꯤꯔ? ꯌꯥꯔꯦ꯫ ꯑꯣꯐ ꯇꯧ꯫ ꯆꯠꯂꯁꯤꯔꯥ? ꯆꯠꯂꯁꯤ ꯂꯥꯎ, ꯊꯣꯛꯑꯁꯤ ꯂꯥꯎ꯫ ꯆꯠꯂꯣ꯫ ꯕꯦꯒ ꯄꯥꯏꯔꯦꯁꯦ꯫ ꯄꯥꯏꯔꯣ꯫ ꯆꯪꯉꯨꯔꯣ꯫ ꯆꯠꯂꯣ꯫ ꯕꯣꯕꯣꯛꯀꯤꯅꯣ? ꯑꯩꯈꯣꯏ ꯊꯣꯛꯂꯛꯑꯦ ꯍꯧꯖꯤꯛ꯫ ꯂꯥꯛꯑꯣ, ꯂꯥꯛꯑꯣ꯫ ꯃꯃꯥꯕꯨ꯫ ꯃꯃꯥꯗꯤ? ꯃꯃꯥ ꯂꯥꯛꯑꯣ ꯅꯪꯕꯣ꯫ ꯃꯌꯥꯝ, ꯑꯩ ꯂꯥꯏꯚꯁꯦ ꯂꯣꯏꯁꯤꯜꯂꯒꯦ ꯁ꯭ꯋꯥꯏꯁꯤꯒ꯫ ꯑꯗꯣ ꯕꯥꯏ ꯕꯥꯏ꯫